Hi, ngasi first salad tauge. Ada first salad ta happadobasingdo ai haijarake. Sem hapjarani, adagi angur hapani, haino hapani, laphoi hapani, adagi kaphoi hapani, adagi sangom liter tangkai ama laure, adagi custard powder chamas ahum laure, adagi chini chamas mari laure, ado hojik sem saba haurase. Hojik hai singse samthokpa loiraga soiraga ucharage. ꯍꯧꯖꯤꯛ ꯍꯩꯁꯤꯡꯁꯦ ꯁꯦꯝꯕ ꯂꯣꯏꯖꯔꯦ ꯑꯗꯩꯗꯤ ꯃꯊꯪ ꯁꯪꯒꯣꯝꯁꯦ ꯁꯤꯗ ꯑꯃꯨꯛ ꯁꯥꯍꯜꯂꯁꯤ ꯁꯪꯒꯣꯝꯁꯦ ꯍꯥꯟꯅ ꯁꯥꯗ꯭ꯔꯤꯉꯩꯗ ꯈꯤꯇꯪ ꯈꯥꯏꯗꯣꯛꯆꯒꯦ ꯁꯤꯒꯤ ꯀꯁꯇꯔꯗ ꯄꯥꯎꯗꯔꯁꯦ ꯁꯤꯗ ꯅꯩꯈꯥꯏꯅ ꯑꯣꯠꯈꯥꯏꯅꯕ ꯁꯤꯃꯩ ꯊꯥꯖꯔꯒꯦ ꯁꯤ ꯍꯥꯞꯆꯜꯂꯒ ꯊꯤꯠꯇꯣꯏꯅꯤ ꯁꯤ ꯀꯁꯇꯔꯗ ꯄꯥꯎꯗꯔꯁꯦ ꯁꯤ ꯁꯪꯒꯣꯝꯁꯤꯒ ꯃꯤꯛꯁ ꯇꯧꯕ ꯂꯣꯏꯔꯦ ꯑꯗꯣ ꯁꯪꯒꯣꯝꯁꯦ ꯈꯔ ꯂꯨꯝꯕꯨ ꯁꯥꯔꯛꯑꯀꯥꯟꯗ ꯁꯤ ꯃꯤꯛꯁ ꯇꯧꯁꯟꯗꯣꯏꯅꯦ ꯁꯪꯒꯣꯝꯒ ꯁꯤꯒ ꯍꯧꯖꯤꯛ ꯁꯪꯒꯣꯝꯁꯦ ꯈꯔ ꯁꯥꯕ ꯍꯧꯖꯔꯛꯑꯦ ꯆꯤꯅꯤ ꯍꯥꯟꯅ ꯍꯥꯞꯆꯟꯖꯔꯒꯦ ꯁꯦ ꯁꯧꯕ ꯍꯧꯔꯛꯑꯦ ꯑꯗꯣ ꯁꯤꯒ ꯃꯤꯛꯁ ꯇꯧꯗꯣꯏꯅꯤ ꯀꯁꯇꯔꯗ ꯄꯥꯎꯗꯔꯁꯤꯒ ꯑꯗꯣ ꯍꯧꯖꯤꯛ ꯁꯤ ꯍꯥꯞꯆꯜꯂꯒ ꯁꯤ ꯌꯥꯝ ꯐꯖꯅ ꯑꯗꯨꯝ ꯑꯣꯠꯈꯥꯏꯕꯤꯌꯨ ꯁꯨꯃꯥꯏꯅ ꯈꯔ ꯁꯨꯃꯥꯏꯅ ꯑꯗꯨꯝ ꯈꯔ ꯑꯣꯠꯄꯤꯌꯨ ꯍꯧꯖꯤꯛ ꯁꯤꯁꯦ ꯂꯣꯏ ꯅꯪꯁꯜꯂꯛꯑꯦ ꯌꯥꯔꯦ ꯃꯩꯁꯦ ꯃꯨꯊꯠꯆꯔꯦ ꯑꯗꯣ ꯁꯤ ꯉꯥꯛꯇꯪ ꯏꯪꯕ ꯉꯥꯏꯔꯁꯤ ꯃꯤꯅꯤꯠ 5-10ꯃꯨꯛ ꯁꯤ ꯂꯣꯏꯔꯒ ꯁꯤ ꯐ꯭ꯔꯨꯏꯠꯁꯤꯡꯁꯦ ꯑꯃꯨꯛ ꯍꯥꯞꯆꯟꯗꯣꯏꯅꯦ ꯑꯗꯣ ꯁꯤ ꯉꯥꯛꯇꯪ ꯏꯪꯊꯕ ꯉꯥꯏꯁꯦ ꯍꯧꯖꯤꯛ ꯏꯪꯊꯖꯔꯛꯑꯦ ꯏꯪꯉꯕꯅꯤꯅ ꯍꯧꯖꯤꯛ ꯍꯩꯁꯤꯡꯁꯦ ꯑꯃꯨꯛ ꯍꯥꯞꯆꯟꯖꯔꯒꯦ ꯍꯧꯖꯤꯛ ꯑꯣꯠꯈꯥꯏꯖꯔꯒꯦ ꯑꯣꯠꯈꯥꯏꯕ ꯂꯣꯏꯖꯔꯦ ꯈꯥꯏꯗꯣꯛꯆꯔꯒꯦ ꯃꯌꯥꯝ ꯇꯦꯁ ꯇꯧꯖꯔꯒꯦ ꯃꯍꯥꯎ ꯀꯝꯗꯧꯒꯦ ꯌꯦꯡꯒꯦ ꯌꯥꯝ ꯍꯥꯎꯋꯦ
ꯌꯥꯝ ꯍꯥꯎꯋꯦ ꯃꯌꯥꯝ ꯑꯗꯣ ꯃꯇꯥꯡ ꯁꯥꯏꯗ ꯂꯣꯏꯁꯤꯟꯖꯔꯒꯦ ꯑꯗꯣ ꯑꯩꯒꯤ ꯆꯦꯅꯦꯜꯁꯤꯕꯨ ꯅꯨꯡꯁꯤꯕꯤꯔꯗꯤ ꯂꯥꯏꯛ ꯇꯧꯕꯤꯌꯨ ꯁꯕꯁꯀ꯭ꯔꯥꯏꯕ ꯇꯧꯕꯤꯌꯨ ꯀꯃꯦꯟ ꯑꯃꯃꯝꯇꯪ ꯄꯤꯕꯤꯔꯝꯃꯨ ꯃꯊꯪ ꯑꯃꯨꯛ ꯊꯦꯡꯅꯔꯁꯦ ꯕꯥꯏ